ꯃꯌꯥꯝꯅ ꯆꯠꯅꯤꯡꯕ ꯑꯄꯥꯝꯕ ꯂꯥꯏꯅꯤꯡ ꯆꯠꯂꯕ ꯌꯥꯔꯕ ꯃꯇꯝ ꯑꯁꯤꯗ ꯑꯩꯈꯣꯏꯅ ꯀꯔꯤꯒꯤꯗꯃꯛꯇ ꯑꯩꯈꯣꯏꯅ ꯏꯅꯥꯠ ꯂꯥꯏꯅꯤꯡ ꯀꯟꯒꯗꯧꯔꯤꯕꯅꯣ ꯍꯥꯏꯕ ꯋꯥꯍꯪꯁꯦ ꯏꯁꯥ ꯏꯁꯥꯗ ꯍꯪꯕꯤꯌꯨ꯫ ꯑꯍꯥꯟꯕꯗ, ꯃꯁꯤ ꯀꯔꯤꯒꯤꯅꯣ ꯍꯥꯏꯕ ꯀꯥꯟꯗ, ꯑꯩꯈꯣꯏꯅ ꯉꯁꯤ ꯃꯌꯥꯝꯅ ꯆꯥꯎꯈꯠꯂꯦ ꯍꯥꯏꯅ ꯌꯦꯡꯅꯔꯤꯕ ꯑꯃꯦꯔꯤꯀꯥ ꯍꯥꯏꯔꯤꯁꯦ, ꯑꯃꯦꯔꯤꯀꯥꯁꯤꯒꯤꯁꯤ ꯃꯌꯥꯝ ꯑꯃꯦꯔꯤꯀꯥꯅ ꯍꯥꯏꯈ꯭ꯔꯗꯤ ꯂꯣꯏꯔꯦꯗꯣ, ꯐꯤꯂꯝ ꯂꯩꯕ꯫ ꯑꯃꯦꯔꯤꯀꯥꯁꯦ ꯃꯌꯥꯝ ꯌꯦꯡꯕ ꯃꯇꯝꯗ ꯑꯃꯦꯔꯤꯀꯥꯒꯤ ꯕꯤꯜꯗꯤꯡꯁꯦ ꯍꯥꯟꯅ ꯌꯦꯡꯉꯤ ꯍꯧꯖꯤꯛꯀꯥꯟ ꯅꯍꯥꯁꯤꯡꯁꯦ꯫ ꯑꯃꯦꯔꯤꯀꯥꯗ ꯂꯩꯕ ꯅꯍꯥꯁꯤꯡ ꯍꯥꯏꯁꯦ ꯑꯩꯁꯨ ꯌꯥꯎꯔꯤꯅꯤꯀꯣ, ꯑꯩ ꯌꯥꯝ ꯑꯍꯟꯅꯁꯨ ꯅꯠꯇꯦ꯫ ꯑꯃꯦꯔꯤꯀꯥꯗ ꯂꯩꯕ ꯕꯤꯜꯗꯤꯡ ꯍꯥꯟꯅ ꯎꯏ, ꯑꯃꯦꯔꯤꯀꯥꯗ ꯊꯧꯕ ꯀꯥꯔ ꯍꯥꯟꯅ ꯎꯏ, ꯑꯃꯦꯔꯤꯀꯥꯗ ꯂꯩꯔꯤꯕ ꯉꯥꯎꯕ ꯂꯥꯡꯕꯁꯦ ꯍꯥꯟꯅ ꯎꯏ꯫ ꯑꯗꯨꯕꯨ ꯑꯩꯈꯣꯏꯒꯤ ꯋꯥꯈꯜꯂꯣꯟꯗꯗꯤ ꯑꯃꯦꯔꯤꯀꯥꯗ ꯂꯩꯔꯝꯕ ꯌꯦꯜꯍꯧꯃꯤꯗꯨ ꯀꯗꯥꯏ ꯆꯠꯈ꯭ꯔꯒꯦ ꯍꯥꯟꯅ ꯎꯏ ꯑꯩꯈꯣꯏ꯫ ꯑꯃꯦꯔꯤꯀꯥꯗ ꯂꯩꯕ ꯌꯦꯜꯍꯧꯃꯤ ꯀꯔꯣꯝꯗ ꯃꯥꯡꯈ꯭ꯔꯦ? ꯅꯦꯇꯤꯚ ꯑꯃꯦꯔꯤꯀꯟꯁꯤꯡ, ꯁꯛꯆꯨ ꯃꯥꯟꯅꯕ ꯑꯩꯈꯣꯏꯒ, ꯃꯣꯏꯁꯨ ꯃꯣꯡꯒꯣꯂꯣꯏꯗ ꯑꯣꯏꯔꯝꯕ ꯅꯦꯇꯤꯚ ꯑꯃꯦꯔꯤꯀꯟꯁꯤꯡꯗꯨ ꯀꯗꯥꯏ ꯆꯠꯈ꯭ꯔꯒꯦ ꯍꯥꯏꯕꯗꯨꯅꯤ꯫ ꯉꯁꯤꯗꯤ ꯃꯣꯏꯗꯣ ꯃꯤꯁꯤꯡ ꯂꯥꯈ 2, ꯆꯥꯎꯔꯕ ꯑꯃꯦꯔꯤꯀꯥꯁꯦ ꯄꯥꯜꯂꯝꯃꯤꯕ ꯃꯈꯣꯏꯗꯣ ꯉꯁꯤꯗꯤ ꯃꯤꯁꯤꯡ ꯂꯥꯈ 2ꯐꯥꯎ ꯐꯥꯗꯅ ꯂꯩꯈ꯭ꯔꯦ꯫ ꯔꯤꯖꯔꯚꯦꯁꯟ ꯑꯃ ꯌꯥꯝ ꯄꯤꯛꯄ, ꯃꯁꯥꯒꯤ ꯃꯔꯝꯗꯝꯗꯨꯗ ꯃꯤꯅꯥꯏ ꯑꯃꯒꯨꯝ ꯂꯩꯔꯤꯕꯅꯤꯀꯣ꯫ ꯃꯁꯤ ꯀꯩꯗꯒꯤꯅꯣ ꯍꯥꯏ ꯀꯥꯟꯗ ꯂꯥꯏꯅꯤꯡꯁꯨ ꯑꯆꯧꯕ ꯔꯣꯜ ꯑꯃꯅꯦ꯫ ꯑꯗꯨꯅ ꯀꯩꯗꯧꯔꯦ? ꯀꯣꯂꯣꯅꯥꯏꯖꯔꯁꯤꯡ, ꯕ꯭ꯔꯤꯇꯤꯁꯁꯤꯡ, ꯌꯨꯔꯣꯞꯁꯤꯡꯅ "Religion is a powerful weapon to colonize a nation" ꯃꯣꯏꯅ ꯍꯥꯏꯔꯝꯃꯤ꯫ ꯑꯃꯦꯔꯤꯀꯥꯗ ꯂꯥꯛꯄ ꯃꯇꯝꯗ, ꯀꯣꯂꯣꯅꯥꯏꯖꯔꯁꯤꯡꯗꯣ ꯂꯥꯛꯄ ꯃꯇꯝꯗ ꯍꯦꯛꯇ ꯂꯥꯛꯑꯒ ꯂꯥꯟ ꯁꯣꯛꯅꯔꯒ ꯂꯧꯁꯤꯟꯈꯤꯗꯦ꯫ ꯃꯣꯏꯅ ꯏꯍꯥꯟ ꯍꯥꯟꯅ ꯂꯥꯛꯏꯁꯦ ꯂꯥꯏꯅꯤꯡ ꯁꯟꯗꯣꯛꯄ ꯂꯥꯛꯏ, ꯃꯤꯁꯅꯔꯤꯁ ꯃꯌꯥꯝ ꯊꯥꯔꯛꯑꯦ꯫ ꯑꯗꯨꯅ ꯑꯩꯈꯣꯏꯒꯤ ꯖꯦꯔꯣꯅꯤꯃꯣ, ꯑꯩꯈꯣꯏꯒꯤ ꯅꯦꯇꯤꯚ ꯑꯃꯦꯔꯤꯀꯟꯒꯤ ꯂꯤꯗꯔ ꯑꯃ ꯂꯩ, ꯃꯥꯅ ꯍꯥꯏꯔꯛꯄ ꯌꯥꯝ ꯐꯖꯕ ꯑꯃ ꯂꯩ꯫ "When the missionaries come to our land, get the Bible, we had our land. When they teach us how to pray to God with our eyes closed, when we open our eyes, we had the Bible and had the land." ꯃꯤꯁꯅꯔꯤꯁ ꯃꯌꯥꯝ ꯑꯃꯅ ꯑꯩꯈꯣꯏꯗ ꯂꯥꯏꯅꯤꯡ ꯇꯝꯕꯤꯕ ꯂꯥꯛꯑꯝꯃꯦ, ꯃꯈꯣꯏꯒꯤ ꯃꯈꯨꯠꯇ ꯕꯥꯏꯕꯜ ꯄꯥꯏꯔꯒ꯫ ꯑꯗꯨꯕꯨ ꯃꯈꯣꯏꯅ ꯑꯩꯈꯣꯏꯁꯦ ꯃꯤꯠ ꯎꯏꯁꯤꯜꯂꯒ ꯂꯥꯏ ꯈꯨꯔꯨꯝꯕ ꯇꯝꯕꯤ꯫ ꯑꯩꯈꯣꯏꯅ ꯃꯤꯠ ꯄꯥꯡꯊꯣꯔꯛꯄꯗ ꯕꯥꯏꯕꯜꯗꯣ ꯑꯩꯈꯣꯏ ꯈꯨꯠꯇ ꯄꯥꯏꯔꯝꯃꯦ, ꯂꯝꯁꯤ ꯃꯣꯏ ꯑꯣꯏꯈ꯭ꯔꯦ꯫ ꯁꯤꯅꯤ ꯍꯧꯖꯤꯛ ꯇꯧꯔꯤꯁꯤ꯫ ꯆꯍꯤ 7 ꯈꯨꯟꯇꯥꯛꯄꯒꯤ ꯃꯃꯥꯡꯗ ꯑꯩꯈꯣꯏꯅ ꯉꯁꯥꯏꯒꯤ ꯍꯤꯟꯗꯨꯏꯖꯝ ꯆꯠꯄ ꯃꯇꯝꯗ, ꯔꯃꯥꯟꯒꯤ ꯙꯔꯃ ꯂꯥꯛꯄ ꯃꯇꯝꯗ, ꯑꯩꯈꯣꯏꯅ ꯉꯁꯤ ꯊꯦꯡꯅꯔꯤꯕ ꯃꯊꯪ ꯃꯊꯪ ꯃꯗꯨꯗꯒꯤꯗꯤ ꯃꯥꯏꯊꯤꯕ ꯉꯥꯏꯍꯥꯛ ꯂꯥꯛꯈ꯭ꯔꯦꯀꯣ꯫ ꯑꯗꯨꯒꯤ ꯌꯥꯝ ꯁꯥꯡ ꯂꯧꯖꯔꯔꯣꯏ꯫ ꯑꯩꯅ ꯉꯁꯥꯏ ꯍꯥꯏꯖꯕꯗꯨꯗꯤ ꯅꯍꯥꯁꯤꯡꯅ ꯉꯁꯤ ꯑꯩꯈꯣꯏꯅ ꯑꯩꯈꯣꯏꯒꯤ ꯏꯅꯥꯠ ꯂꯥꯏꯅꯤꯡ ꯊꯥꯗꯣꯛꯄꯗ, ꯑꯩꯈꯣꯏꯒꯤ ꯔꯤꯂꯤꯖꯟ, ꯑꯩꯈꯣꯏꯒꯤ ꯄꯨꯋꯥꯔꯤ, ꯑꯩꯈꯣꯏꯒꯤ ꯏꯅꯥꯠ ꯁꯛꯇꯝ ꯊꯥꯗꯣꯛꯄꯗ ꯉꯁꯤ ꯀꯩꯀꯩ ꯁꯣꯏꯔꯦ? ꯂꯣꯏ ꯁꯣꯏꯔꯦ꯫ ꯂꯨꯍꯣꯡꯕꯗꯩ ꯍꯧꯔꯦ ꯁꯣꯏꯕꯗꯣ꯫ ꯂꯨꯍꯣꯡꯕꯁꯨ ꯀꯩꯗꯧꯔꯦ? ꯑꯩꯈꯣꯏ ꯃꯩꯇꯩꯒꯤ ꯈꯨꯟꯅꯥꯏꯗ ꯅꯨꯄꯤ ꯃꯌꯨꯝꯅ ꯆꯥꯎꯔꯝꯕꯗꯣ, ꯍꯧꯖꯤꯛꯇꯤ ꯅꯨꯄꯤꯕꯨ ꯀꯩꯅꯣ, ꯏꯖꯠ ꯍꯥꯕꯤ ꯈꯔ ꯄꯤꯊꯣꯛꯈ꯭ꯔ ꯂꯣꯏꯔꯦ ꯂꯩꯔꯦ꯫ ꯁꯤ ꯀꯩꯒꯤꯅꯣ? ꯏꯁꯥꯅ ꯏꯁꯥꯒꯤ ꯀꯜꯆꯔ, ꯇ꯭ꯔꯦꯗꯤꯁꯟ, ꯏꯁꯥꯒꯤ ꯅꯥꯠ ꯉꯥꯛꯂꯛꯇꯕꯗꯒꯤꯅꯦ꯫ ꯑꯩꯈꯣꯏꯁꯨ ꯌꯥꯝ ꯈꯪꯍꯧꯕ ꯅꯠꯇꯦ꯫ ꯑꯩꯈꯣꯏꯒꯤ ꯏꯄꯥ ꯏꯄꯨ, ꯑꯩꯈꯣꯏ ꯈꯪꯍꯧꯕꯗ ꯃꯩꯇꯩ ꯅꯨꯄꯥ ꯑꯃꯅ ꯃꯩꯇꯩ ꯅꯨꯄꯤ ꯆꯦꯟꯕ ꯃꯇꯝꯗ ꯅꯨꯄꯥ ꯃꯌꯨꯝꯗꯨꯅ ꯅꯨꯄꯤꯗꯨꯒꯤ ꯃꯌꯨꯝꯗꯨꯗ ꯄꯥꯛꯊꯔꯒꯅꯤ ꯆꯪꯉꯤꯁꯦ꯫ ꯀꯩꯅꯣꯗꯒꯤ, ꯊꯣꯡꯒꯥꯟꯗꯒꯤ ꯍꯧꯔꯅꯤ ꯄꯥꯛꯊꯕ꯫ ꯅꯨꯄꯤ ꯃꯌꯨꯝꯁꯤ ꯌꯥꯕꯤꯔꯛꯅꯕ꯫ ꯍꯧꯖꯤꯛꯇꯤ ꯅꯨꯄꯤ ꯃꯌꯨꯝꯗ ꯑꯣꯏꯅ ꯀꯤꯔꯦ, ꯅꯨꯄꯥ ꯃꯌꯨꯝꯗ꯫ ꯁꯤ ꯀꯔꯤꯒꯤꯅꯣ? ꯑꯁꯣꯝꯒꯤ ꯄꯣꯠꯇꯣ ꯂꯥꯛꯏꯅꯦ꯫ ꯗꯥꯎꯔꯤ ꯁꯤꯁꯇꯦꯝ, ꯑꯁꯣꯝꯒꯤ ꯅꯣꯡꯆꯨꯞꯂꯣꯝꯒꯤ ꯍꯥꯏꯇꯥꯔꯦ꯫ ꯑꯗꯨꯅ ꯑꯩꯈꯣꯏꯅ ꯑꯩꯈꯣꯏꯒꯤ ꯏꯅꯥꯠ ꯂꯥꯏꯅꯤꯡꯁꯤ ꯃꯥꯡꯊꯔꯛꯄꯅ ꯉꯁꯤ ꯂꯨꯍꯣꯡꯕꯗꯒꯤ ꯍꯧꯔꯒ ꯄꯨꯝꯅꯃꯛ ꯁꯣꯏꯕꯗꯨꯅ ꯉꯁꯤ ꯄꯨꯟꯗꯕ, ꯃꯤꯒꯤꯅ ꯅꯣꯡꯃꯥꯏꯖꯤꯡ ꯈꯨꯗꯤꯡꯒꯤ ꯄꯨꯜꯂꯦ, ꯏꯔꯥꯏ ꯈꯨꯗꯤꯡꯒꯤ ꯄꯨꯜꯂꯦ, ꯑꯩꯈꯣꯏꯒꯤꯅ ꯄꯨꯟꯗꯦ꯫ ꯑꯩꯈꯣꯏꯒꯤꯅ ꯀꯥꯏꯗ ꯄꯨꯜꯂꯦ? ꯚꯦꯟꯗꯔꯗꯒꯨꯝꯕꯀꯣ꯫ ꯑꯗꯩꯗꯤ ꯏꯃꯥ ꯏꯕꯦꯟꯁꯤꯡ ꯄꯨꯜꯂꯦ꯫ ꯂꯩꯀꯥꯏ ꯑꯃꯗ ꯏꯃꯥ ꯏꯕꯦꯟ ꯃꯩꯔꯥ ꯄꯥꯏꯕꯤ ꯑꯅꯤ ꯑꯍꯨꯝ ꯑꯗꯨꯝ ꯊꯣꯛꯑꯝꯒꯅꯤ, ꯁꯤ ꯌꯥꯎꯔꯝꯒꯅꯤ, ꯃꯥꯁꯤ ꯋꯥꯔꯧ ꯌꯥꯗꯦ꯫ ꯊꯣꯛꯑꯝꯒꯅꯤ, ꯊꯣꯛꯑꯝꯒꯅꯤ꯫ ꯚꯣꯠ ꯀꯥꯎꯔꯝꯃꯤ ꯒ꯭ꯔꯨꯞ ꯑꯃ, ꯀꯥꯎꯔꯝꯗꯦ ꯒ꯭ꯔꯨꯞ ꯑꯃꯀꯣ꯫ ꯑꯗꯩꯗꯤ ꯑꯩꯁꯦ ꯅꯣꯡꯃ ꯎꯔꯤꯄꯣꯛꯇ ꯏꯃꯥꯁꯤꯡꯅ ꯀꯧꯕꯗ ꯑꯩꯁꯦ ꯆꯠꯂꯦ꯫ ꯁꯣꯔꯣꯛ ꯋꯥꯡ ꯋꯥꯡꯃꯁꯤꯗ ꯁꯅꯥꯕꯨꯟ ꯊꯝꯃꯝꯃꯦ, ꯁꯣꯝꯗꯁꯨ ꯋꯥꯡꯃꯁꯤꯗ꯫ ꯑꯩꯁꯦ ꯅꯪꯅ ꯀꯨꯝꯕꯗ ꯁꯣꯝꯗ ꯍꯥꯟꯅ ꯆꯪꯉꯣ, ꯁꯣꯝꯗ ꯆꯪꯉꯣ, ꯑꯅꯤꯁꯦ ꯃꯨꯟꯅ ꯂꯩꯊꯣꯛꯈ꯭ꯔꯦ꯫ ꯑꯩꯅ ꯁꯅꯥꯕꯨꯟꯗꯣ ꯃꯌꯥꯏꯗ ꯑꯣꯏꯅ ꯊꯥꯡꯖꯜꯂꯁꯦꯅ ꯁꯣꯔꯣꯛ ꯃꯌꯥꯏꯗ ꯑꯣꯏꯅ ꯊꯥꯡꯖꯜꯂ ꯄꯨꯟꯁꯤꯜꯂꯝꯃꯦ꯫ ꯏꯃꯥ ꯑꯅꯤꯗꯣ ꯑꯩꯅ ꯑꯣꯏꯅ ꯄꯨꯟꯁꯤꯜꯂꯝꯃꯦ꯫ "ꯏꯆꯥꯁꯥ, ꯅꯣꯏ ꯈꯠꯅꯒꯅꯨ, ꯅꯣꯏ ꯄꯨꯜꯂꯨ" ꯍꯥꯏꯔꯤꯕ, ꯍꯥꯏꯒꯗꯕ ꯏꯃꯥꯗꯣ ꯑꯣꯏꯅ ꯑꯩꯅ ꯑꯣꯏꯅ ꯄꯨꯜꯍꯜꯂꯝꯃꯦ꯫ ꯑꯗꯨꯅ ꯃꯤꯒꯤ ꯅꯣꯡꯃꯥꯏꯖꯤꯡ ꯈꯨꯗꯤꯡꯒꯤ ꯄꯨꯜꯂꯦ, ꯑꯩꯈꯣꯏꯒꯤ ꯏꯔꯥꯏ ꯈꯨꯗꯤꯡꯒꯤ ꯄꯨꯜꯂꯦ꯫ ꯑꯩꯈꯣꯏ ꯃꯩꯇꯩꯒꯤꯁꯨ ꯑꯩꯈꯣꯏ ꯀꯃꯥꯟꯗꯔꯁꯤꯡꯅ ꯁꯤꯟꯕꯤꯗꯨꯅ ꯊꯥ ꯑꯃꯒꯤ ꯅꯣꯡ ꯄꯥꯟꯕꯗ ꯄꯨꯟꯗꯅ ꯑꯩꯈꯣꯏ ꯌꯥꯝ ꯀꯟꯅ ꯇꯧꯔꯤ꯫ ꯁꯤꯗ ꯏꯃꯥꯁꯤꯡꯅꯁꯨ ꯊꯋꯥꯏ ꯍꯛꯆꯥꯡ ꯌꯥꯎꯅ ꯑꯩꯈꯣꯏꯕꯨ ꯁꯧꯒꯠꯄꯤꯔꯤ꯫ ꯃꯩꯇꯩ ꯏꯅꯥꯠ ꯂꯥꯏꯅꯤꯡ ꯍꯥꯏꯕꯁꯤ ꯀꯔꯤꯅꯣ ꯍꯥꯏꯕꯁꯤ, ꯁꯝꯅ ꯍꯥꯏꯔꯕꯗ ꯈ꯭ꯔꯤꯁꯇꯤꯌꯥꯅꯤꯇꯤ, ꯑꯩꯈꯣꯏ ꯈ꯭ꯔꯤꯁꯇꯤꯌꯥꯟꯒꯤ ꯃꯔꯝꯗ ꯈꯪꯅꯤꯡꯉꯗꯤ ꯁꯤ ꯕꯥꯏꯕꯜꯁꯤ ꯑꯃ ꯄꯥꯔꯣ, ꯅꯠꯇ꯭ꯔꯒ ꯏꯁꯂꯥꯝꯒꯤ ꯃꯔꯝꯗ ꯁꯤ ꯀꯨꯔꯥꯟꯁꯤ ꯑꯃ ꯄꯥꯔꯣ, ꯑꯗꯨ ꯄꯥꯔꯣ, ꯐꯪꯉꯦ꯫ ꯃꯣꯏꯅ ꯍꯥꯏꯔꯤꯁꯦ ꯀꯩꯅꯣ? ꯈ꯭ꯔꯤꯁꯇꯤꯌꯥꯅꯤꯇꯤꯅ ꯍꯥꯏꯔꯤꯁꯦ, ꯖꯤꯁꯨꯒꯤ ꯂꯝꯕꯤꯁꯦ ꯆꯠꯂꯗꯤ ꯑꯩꯈꯣꯏ ꯅꯣꯔꯣꯛꯇ ꯇꯥꯔꯣꯏ, ꯖꯤꯁꯨꯗꯤ ꯀꯟꯕꯤꯕ ꯃꯄꯨꯅꯤ, ꯁꯔꯒ ꯌꯧꯅꯤ ꯍꯥꯏ꯫ ꯁꯦꯝ ꯏꯁꯂꯥꯝꯁꯨ ꯑꯗꯨꯅꯤ, ꯃꯣꯏ ꯑꯦꯕ꯭ꯔꯥꯍꯥꯃꯤꯛ ꯔꯤꯂꯤꯖꯟꯁꯤꯡꯁꯦ꯫ ꯑꯩꯈꯣꯏ ꯃꯩꯇꯩ ꯏꯅꯥꯠ ꯂꯥꯏꯅꯤꯡꯗꯗꯤ ꯑꯗꯨ ꯅꯠꯇꯦ꯫ ꯑꯩꯈꯣꯏ ꯃꯩꯇꯩ ꯏꯅꯥꯠ ꯂꯥꯏꯅꯤꯡꯗꯤ ꯌꯨꯝ ꯁꯥꯕꯗꯒꯤ ꯍꯧꯔꯦ꯫ ꯌꯨꯝ ꯁꯥꯕ ꯃꯇꯝꯗ ꯑꯩꯈꯣꯏꯅ ꯎꯔꯦꯞ ꯌꯨꯡꯕꯅ ꯃꯇꯝꯅꯦ ꯖꯇ꯭ꯔꯥꯒ ꯍꯥꯏꯕꯗꯣ꯫ ꯌꯨꯝꯁꯦ ꯁꯥꯔꯦ, ꯃꯄꯨ ꯅꯍꯥꯛꯅ ꯂꯩꯅꯕ ꯌꯨꯝ ꯑꯝꯇꯪ ꯁꯥꯖꯒꯦ, ꯁꯪꯂꯦꯟ ꯑꯝꯇ ꯁꯥꯖꯒꯦ ꯍꯥꯏꯗꯅ ꯑꯌꯥꯕ ꯂꯧꯕꯗꯨꯅꯤ ꯎꯔꯦꯞ ꯎꯌꯨꯡ ꯇꯝꯕ ꯍꯥꯏꯁꯦ꯫ ꯃꯗꯨ ꯇꯝꯕ ꯃꯇꯝꯗ, ꯌꯨꯝꯁꯦ ꯁꯥꯔꯕ ꯃꯇꯝꯗ ꯑꯩꯈꯣꯏꯅ ꯌꯨꯝꯁꯤꯗ ꯁꯪꯂꯦꯟ ꯑꯗꯨ ꯀꯥꯕꯗꯨꯕꯨꯅꯤ ꯑꯩꯈꯣꯏꯅ ꯁꯪꯒꯥꯕ, ꯌꯨꯝꯗ ꯁꯪꯂꯦꯟ ꯑꯗꯨꯗ ꯁꯪꯗꯨꯗ ꯀꯥꯕ꯫ ꯑꯩꯈꯣꯏꯒꯤ ꯉꯁꯥꯏꯒꯤ ꯌꯥꯏꯗꯔ ꯁꯤꯗ ꯏꯄꯥꯁ, ꯁꯤꯗ ꯃꯄꯨ ꯍꯥꯏꯇꯥꯔꯦ꯫ ꯃꯥ ꯀꯥꯔꯦ, ꯃꯥꯒꯤ ꯂꯣꯏꯅꯕꯤ ꯂꯥꯛꯑꯦ, ꯏꯃꯥ ꯂꯩꯃꯔꯦꯟ ꯁꯤꯗꯕꯤ꯫ ꯑꯗ ꯃꯆꯥ ꯑꯣꯏꯅ ꯂꯥꯏꯅꯤꯡꯊꯧ ꯁꯅꯥꯃꯍꯤꯅ ꯂꯩ꯫ ꯂꯥꯏꯅꯤꯡꯊꯧ ꯁꯅꯥꯃꯍꯤꯅ ꯍꯥꯏꯁꯦ ꯀꯩꯅꯣ? ꯅꯪꯕꯨ ꯄꯣꯛꯏꯕ ꯅꯃꯥ ꯅꯄꯥꯗꯣ ꯂꯥꯏ ꯑꯣꯏꯅ ꯅꯤꯡꯂꯕꯗꯤ ꯑꯩ ꯈꯣꯏꯔꯝꯗ꯭ꯔꯁꯨ ꯌꯥꯏ꯫ ꯑꯁꯤ ꯈꯛꯇꯅꯤ ꯑꯩꯈꯣꯏ ꯑꯍꯜ ꯂꯃꯟꯅ ꯇꯥꯛꯄꯤꯔꯝꯃꯤꯁꯦ꯫ ꯃꯈꯥ ꯇꯥꯕꯗꯤ ꯇꯥꯛꯑꯝꯗ꯭ꯔꯦ꯫ ꯃꯃꯥ ꯃꯄꯥ ꯑꯣꯏꯕꯁꯤꯡꯅꯁꯨ ꯃꯆꯥꯕꯨ ꯂꯥꯏꯒꯨꯝꯅ ꯁꯦꯝꯃꯨ ꯍꯥꯏꯔꯝꯃꯤ꯫ ꯁꯤꯅꯤ ꯃꯩꯇꯩꯒꯤ ꯂꯥꯏꯅꯤꯡꯁꯤ꯫ ꯃꯆꯥ ꯑꯃꯅ ꯃꯃꯥ ꯃꯄꯥꯕꯨ ꯂꯥꯏ ꯑꯣꯏꯅ ꯅꯤꯡꯖꯕ, ꯃꯃꯥ ꯃꯄꯥꯅ ꯃꯆꯥꯕꯨ ꯂꯥꯏ ꯑꯣꯏꯅ ꯁꯦꯝꯕ ꯃꯇꯝꯗ ꯀꯔꯝꯕ ꯃꯆꯥꯅꯣ ꯅꯤꯁꯥ ꯆꯥꯗꯣꯔꯤꯕ, ꯉꯥꯎꯁꯟꯅꯗꯣꯔꯤꯁꯦ? ꯃꯥꯁꯦ ꯉꯥꯎꯁꯟꯅꯒꯗ꯭ꯔꯅꯦ? ꯉꯥꯎꯁꯟꯅꯔꯔꯣꯏ꯫ ꯑꯗꯨꯃꯥꯏꯅ ꯇꯧꯗꯅ ꯑꯩꯈꯣꯏ ꯃꯩꯇꯩ ꯏꯅꯥꯠ ꯂꯥꯏꯅꯤꯡꯗꯤ ꯌꯨꯝꯕꯥꯜꯂꯣꯟꯗ ꯆꯠꯄꯅꯤ꯫ ꯌꯥꯝ ꯐꯖꯕ ꯏꯅꯥꯠ ꯂꯥꯏꯅꯤꯡ ꯂꯩ꯫ ꯑꯩꯈꯣꯏꯅ ꯀꯩꯗꯧꯔꯦ? ꯃꯤꯒꯤꯗ ꯊꯤꯕꯗꯣ, ꯃꯤꯒꯤꯗꯗꯤ ꯀꯣꯏꯆꯠ ꯆꯠꯂ ꯑꯩꯈꯣꯏ ꯊꯤꯔꯦ꯫ ꯃꯤꯒꯤꯗ ꯊꯤꯕꯗꯣ ꯑꯗꯨꯃꯥꯏꯅ ꯑꯩꯈꯣꯏꯒꯤꯗꯁꯨ ꯈꯔ ꯊꯤꯁꯤ꯫ ꯀꯩꯁꯨ ꯀꯥꯏꯗꯦ, ꯑꯄꯥꯝ ꯑꯄꯥꯝꯕ ꯂꯥꯏꯅꯤꯡ ꯆꯠꯄꯤꯌꯨ꯫ ꯇꯧꯕꯇꯕꯨ ꯑꯩꯒꯤꯁꯦ ꯍꯥꯟꯅ ꯊꯤꯔꯀꯥꯟꯗ, ꯑꯩꯒꯤꯁꯦ ꯐꯖꯗꯦ, ꯆꯥꯟꯅꯗꯦ, ꯌꯥꯅꯤꯡꯗꯦ ꯍꯥꯏꯔꯒꯗꯤ, ꯃꯁꯤ ꯑꯩꯒꯤꯁꯦ ꯊꯥꯗꯣꯛꯑꯀꯥꯟꯗ ꯊꯤꯁꯦ꯫ ꯑꯩꯒꯤꯁꯤꯅ ꯁꯨꯡꯊꯤ ꯊꯤꯗꯕ, ꯁꯨꯡꯈꯟ ꯈꯟꯗ꯭ꯔꯤꯀꯥꯟꯗ ꯗꯛ ꯂꯥꯎꯅ ꯃꯤꯒꯤꯗ ꯆꯠꯄ ꯍꯥꯏꯁꯤꯁꯨ ꯐꯠꯇꯦ꯫ ꯑꯗꯨꯅ ꯏꯁꯥꯒꯤ ꯏꯅꯥꯠ ꯂꯥꯏꯅꯤꯡ ꯀꯟꯕ ꯍꯥꯏꯁꯤ ꯌꯥꯝ ꯃꯔꯨ ꯑꯣꯏ꯫ ꯃꯔꯝꯗꯤ ꯍꯧꯖꯤꯛ ꯌꯦꯡꯉꯣ, ꯏꯃꯥꯁꯤꯡ, ꯑꯩꯈꯣꯏꯅ ꯑꯩꯈꯣꯏꯒꯤ ꯏꯅꯥꯠ ꯂꯥꯏꯅꯤꯡꯁꯦ ꯊꯥꯗꯣꯛꯈ꯭ꯔꯕ꯫ ꯉꯁꯤ ꯃꯩꯇꯩ ꯅꯨꯄꯤꯁꯤꯡꯅ ꯆꯥꯎ ꯆꯥꯎꯅ ꯉꯁꯤ ꯏꯃꯥꯁꯤꯡꯅ ꯐꯅꯦꯛ ꯁꯦꯠꯂꯝꯕꯒꯤ ꯉꯁꯤ ꯐꯤ ꯁꯥꯔꯒ ꯐꯅꯦꯛ ꯐꯤ ꯂꯝꯗꯅ ꯃꯩꯇꯩꯒꯤ ꯀꯜꯆꯔ ꯑꯦꯟ ꯇ꯭ꯔꯦꯗꯤꯁꯟꯁꯦ ꯈꯔ ꯃꯈꯩ ꯉꯥꯛꯄꯒꯤꯅꯦꯕ ꯉꯁꯤ ꯑꯩꯈꯣꯏꯅ ꯑꯩꯈꯣꯏꯒꯤ ꯆꯥꯎꯔꯕ ꯑꯩꯈꯣꯏꯒꯤ ꯏꯃꯥ ꯀꯩꯊꯦꯜ ꯑꯅ ꯂꯩꯗꯅ ꯐꯤ ꯌꯣꯟꯗꯅ ꯑꯩꯈꯣꯏꯒꯤ ꯏꯀꯥꯅꯣꯃꯤ ꯈꯤꯇꯪꯗ ꯑꯣꯏꯁꯨ ꯀꯜꯂꯤꯁꯦ꯫ ꯑꯩꯈꯣꯏꯅ ꯑꯩꯈꯣꯏꯒꯤ ꯏꯅꯥꯠ ꯂꯥꯏꯅꯤꯡꯁꯦ ꯂꯣꯏ ꯊꯥꯗꯣꯛꯈ꯭ꯔꯕ, ꯑꯃꯠꯇ ꯆꯠꯇ꯭ꯔꯕ꯫ ꯑꯗꯨꯗꯤ ꯉꯁꯤ ꯑꯩꯈꯣꯏ ꯅꯤꯡꯉꯦꯜꯗ ꯁꯥꯕ ꯊꯨꯝ, ꯄ꯭ꯂꯦꯠ ꯃꯥꯟꯕ ꯃꯩꯇꯩ ꯊꯨꯝꯗꯣ ꯑꯩꯈꯣꯏ ꯆꯥꯕ꯭ꯔꯅꯦ? ꯃꯥ ꯆꯥꯕ꯭ꯔꯅꯦ? ꯆꯥꯗꯦꯀꯣ ꯑꯩꯈꯣꯏ꯫ ꯑꯗꯨꯕꯨ ꯂꯥꯏꯒꯤ ꯊꯧꯔꯝ ꯂꯥꯛꯀꯥꯟꯗꯗꯤ ꯑꯗꯨ ꯁꯤꯠꯂꯦ꯫ ꯑꯗꯨꯅ ꯑꯩꯈꯣꯏꯒꯤ ꯏꯅꯥꯠ ꯂꯥꯏꯅꯤꯡ, ꯑꯩꯈꯣꯏꯒꯤ ꯀꯜꯆꯔꯁꯦ ꯂꯣꯏ ꯊꯥꯗꯣꯛꯈꯤꯕ ꯃꯇꯝꯗ ꯑꯩꯈꯣꯏꯗ ꯃꯥꯡꯗꯣꯏꯁꯦ ꯁꯛꯇꯝ, ꯑꯥꯏꯗꯦꯟꯇꯤꯇꯤ, ꯏꯀꯣꯅꯣꯃꯤ ꯄꯨꯝꯅꯃꯛꯁꯦ꯫ ꯁꯤꯗꯒꯤ ꯉꯁꯥꯏ ꯑꯩꯈꯣꯏ ꯑꯣꯖꯥ ꯂꯩꯉꯣꯏ ꯂꯥꯏꯁ꯭ꯔꯝꯅ ꯍꯥꯏꯕꯤꯔꯝꯕꯗꯣ, ꯄꯨꯝꯅꯃꯛꯁꯦ ꯃꯈꯥꯗ ꯃꯔꯥꯗ ꯂꯩꯌꯦ꯫ ꯑꯗꯨꯝ ꯃꯔꯥꯗꯨꯅꯤ ꯑꯩꯈꯣꯏꯅ ꯃꯥꯡꯗꯣꯏꯁꯦ꯫ ꯃꯔꯥ ꯃꯥꯡꯕꯗ ꯂꯣꯏꯔꯦ, ꯃꯩꯇꯩ ꯂꯣꯏꯔꯦ꯫ ꯑꯗꯨꯅ ꯍꯟꯗꯛꯀꯤ ꯂꯥꯜ ꯑꯁꯤꯅ ꯑꯩꯈꯣꯏꯗ ꯌꯥꯝꯅ ꯆꯥꯎꯕ ꯀꯥꯟꯅꯕ ꯑꯃꯗꯤ ꯑꯩꯈꯣꯏ ꯃꯩꯇꯩ ꯄꯨꯟꯁꯤꯟꯕꯒꯤ ꯃꯇꯝ ꯑꯃ ꯌꯥꯝꯅ ꯄꯤ꯫ ꯃꯇꯝ ꯑꯃ ꯑꯩꯈꯣꯏꯅ Armed Forces Special Power Act ꯍꯥꯏꯅ ꯑꯩꯈꯣꯏꯁꯨ ꯀꯥꯎ ꯐꯖꯅ ꯑꯗꯨꯝ ꯈꯪꯍꯧꯏ꯫ ꯑꯣꯖꯥꯁꯤꯡꯗꯤ ꯑꯗꯨꯒꯤ ꯆꯩꯊꯦꯡ ꯐꯪꯕꯁꯨ ꯌꯥꯝ ꯌꯥꯎꯔꯝꯒꯅꯤ, ꯏꯃꯥ ꯏꯕꯦꯟ ꯁ꯭ꯋꯥꯏꯗꯁꯨ ꯌꯥꯝ ꯌꯥꯎꯔꯝꯒꯅꯤ ꯀꯥꯞꯈꯤꯕ ꯀꯣ꯫ Armed Forces Special Power Act ꯍꯥꯏꯕꯁꯦ ꯃꯅꯤꯄꯨꯔꯗꯩꯗꯤ ꯅꯥꯒꯥꯂꯦꯟꯅ ꯍꯥꯜꯂꯦ꯫ ꯅꯥꯒꯥꯂꯦꯟꯗ ꯅꯥꯒꯥꯒꯤ ꯂꯥꯜꯍꯧꯕ ꯑꯝꯇ ꯅꯥꯒꯥꯒꯤ ꯄꯨꯂꯤꯁꯅ ꯐꯦꯟ ꯀꯥꯎꯟꯇꯔꯗ ꯀꯥꯞꯄ ꯍꯥꯠꯂꯦꯁꯦ ꯑꯩꯈꯣꯏ ꯇꯥꯔꯕ? ꯇꯥꯔꯝꯃꯣꯏ꯫ ꯃꯅꯤꯄꯨꯔꯗꯤ ꯀꯌꯥꯝ ꯍꯥꯠꯈ꯭ꯔꯦ? ꯐꯖꯅ ꯍꯥꯠꯈ꯭ꯔꯦ꯫ ꯀꯩꯒꯤꯅꯣ? ꯃꯤꯒꯤꯗꯤ ꯅꯣꯡꯃꯥꯏꯖꯤꯡ ꯈꯨꯗꯤꯡꯒꯤ ꯍꯣꯔꯦꯟ ꯆꯔꯆꯇ ꯂꯥꯜꯍꯧꯕꯗꯨꯁꯨ ꯄꯨꯂꯤꯁꯇꯨꯁꯨ ꯆꯔꯆꯇ ꯐꯝꯃꯤꯟꯅꯗꯣꯔꯤ, ꯀꯃꯥꯏꯅ ꯍꯥꯠꯅꯤ? ꯑꯩꯈꯣꯏ ꯁꯤꯗꯗꯤ ꯐꯝꯃꯤꯟꯅꯗ꯭ꯔꯦ, ꯄꯨꯟꯗ꯭ꯔꯦ, ꯐꯨꯔꯨꯞꯀꯤ ꯋꯥꯈꯜ ꯈꯟꯗ꯭ꯔꯦ, ꯖꯥꯇꯤꯒꯤ ꯋꯥꯈꯜ ꯈꯟꯗ꯭ꯔꯦ, ꯂꯩꯕꯥꯛꯀꯤ ꯋꯥꯈꯜ ꯈꯟꯗ꯭ꯔꯦ꯫ ꯑꯗꯨꯅ ꯃꯥ ꯑꯩꯅ ꯑꯩꯒꯤ ꯏ ꯃꯔꯤ ꯑꯣꯏꯔꯤꯕ ꯃꯩꯇꯩ ꯑꯃ ꯍꯥꯠꯄꯗ ꯃꯩꯇꯩ ꯑꯃꯒꯤ ꯃꯥꯡꯖꯕ ꯃꯥ ꯈꯪꯗꯦ꯫ ꯑꯗꯨꯅ ꯄꯨꯝꯅꯃꯛꯁꯤꯒꯤ ꯍꯧꯔꯛꯐꯝꯁꯦ ꯂꯥꯏꯅꯤꯡꯗꯒꯤ ꯑꯣꯏ꯫ ꯑꯗꯨꯅ ꯑꯩꯈꯣꯏ ꯑꯔꯥꯝꯕꯥꯏ ꯇꯦꯡꯒꯣꯜ ꯑꯅ ꯑꯩꯈꯣꯏꯅ ꯍꯧꯗꯣꯛꯆꯔꯤꯕꯁꯤ ꯃꯔꯨ ꯑꯣꯏꯅ ꯁꯤꯅꯤ꯫ ꯑꯩꯈꯣꯏꯒꯤ ꯏꯅꯥꯠ ꯂꯥꯏꯅꯤꯡꯁꯦ ꯃꯇꯝꯒ ꯆꯥꯟꯅꯕ ꯃꯑꯣꯡꯗ ꯍꯟꯖꯤꯟꯕ ꯅꯠꯇꯕ, ꯃꯇꯝꯒ ꯆꯥꯟꯅꯕ ꯃꯑꯣꯡꯗ ꯃꯣꯗꯔꯅꯥꯏꯖ ꯇꯧꯕ, ꯋꯦꯁꯇꯔꯅꯥꯏꯖꯦꯁꯟ ꯅꯠꯇꯕ, ꯃꯣꯗꯔꯅꯥꯏꯖ ꯇꯧꯕ꯫ ꯏꯅꯥꯠ ꯂꯥꯏꯅꯤꯡꯁꯦ ꯑꯩꯈꯣꯏ ꯃꯇꯝꯒ ꯆꯥꯟꯅꯕ ꯃꯑꯣꯡꯗ ꯁꯦꯝꯗꯣꯛꯄ꯫ ꯑꯗꯨ ꯉꯁꯤ ꯀꯣꯔꯤꯌꯥ ꯇꯧꯔꯤꯁꯤꯗꯤ, ꯉꯁꯤ ꯏꯆꯤꯜ ꯏꯅꯥꯎ ꯃꯌꯥꯝ ꯉꯁꯤ ꯑꯩꯈꯣꯏ ꯃꯩꯇꯩ ꯃꯆꯥ IAS ꯑꯃꯗ ꯃꯌꯨꯝ ꯄꯥꯟꯕꯗꯩꯗꯤ ꯀꯣꯔꯤꯌꯥ ꯅꯨꯄꯥ ꯋꯥꯏ ꯁꯤꯠꯄ ꯑꯃꯗ ꯄꯥꯟꯕꯅ ꯍꯦꯟꯅ ꯊꯥꯛ ꯋꯥꯡꯉꯤ ꯀꯩꯅꯣ꯫ ꯋꯥꯡꯗ꯭ꯔꯅꯦ? ꯋꯥꯡꯉꯅꯤꯗ꯫ ꯁꯨꯃꯥꯏꯅ ꯃꯗꯨꯗꯤ ꯀꯣꯔꯤꯌꯥꯅꯤ ꯃꯥꯏ ꯅꯨꯄꯥꯗꯣ ꯀꯣ꯫ ꯑꯗꯨꯅ ꯁꯤ ꯀꯩꯒꯤꯅꯣ ꯍꯥꯏꯀꯥꯟꯗ ꯃꯤꯅ ꯚꯤꯖꯨꯋꯦꯜ ꯀꯣꯂꯣꯅꯥꯏꯖꯦꯁꯟ ꯇꯧꯔꯛꯏꯅꯤ꯫ ꯀꯣꯔꯤꯌꯥꯒꯤ ꯁꯦꯔꯦꯟ ꯃꯌꯥꯝ ꯑꯃ ꯊꯥꯗꯣꯔꯛꯑꯦ, ꯀꯣꯔꯤꯌꯥ ꯃꯥꯟꯅꯕ ꯍꯣꯠꯅꯔꯦ, ꯃꯣꯏꯒꯤ ꯐꯖꯕ ꯅꯨꯡꯉꯥꯏꯕ ꯃꯥꯟꯕꯗꯨ ꯎꯠꯂꯦ, ꯑꯩꯈꯣꯏ ꯃꯇꯧ ꯇꯝꯃꯦ, ꯀꯣꯔꯤꯌꯥ ꯃꯥꯟꯅꯕ ꯍꯣꯠꯅꯔꯦ, ꯀꯣꯔꯤꯌꯥꯒꯤ ꯆꯤꯟꯖꯥꯛ ꯆꯥꯔꯦ꯫ ꯍꯧꯖꯤꯛ ꯃꯅꯤꯄꯨꯔ ꯀꯣꯔꯤꯌꯥ ꯆꯤꯟꯖꯥꯛ ꯃꯌꯥꯝ ꯌꯣꯜꯂꯤꯁꯦ꯫ ꯑꯗꯨꯅ ꯁꯤꯁꯨ ꯌꯥꯝ ꯃꯔꯨ ꯑꯣꯏ꯫ ꯑꯩꯗꯤ ꯋꯥ ꯉꯥꯡꯕꯁꯨ ꯀꯌꯥ ꯍꯩꯖꯗꯦ꯫ ꯑꯩ ꯊꯕꯛꯅ ꯑꯣꯏꯅ ꯇꯧꯕꯅ ꯄꯥꯝꯖꯩ꯫ ꯑꯗꯨꯒ ꯍꯧꯖꯤꯛ ꯂꯩꯔꯛꯏꯕ ꯄꯨꯌꯥ ꯃꯩ ꯊꯥꯈꯤꯕ ꯃꯈꯩ ꯑꯅꯤ ꯊꯣꯛꯄꯤ, ꯑꯍꯨꯝ ꯊꯣꯛꯄꯤ ꯀꯥꯏꯁꯨ ꯂꯩꯕꯅꯦ, ꯑꯗꯣ ꯊꯣꯛꯄꯤꯒꯅꯨ꯫ ꯄꯨꯌꯥꯁꯦ ꯑꯃꯨꯛꯇꯪ ꯊꯥꯈꯤꯕ ꯅꯠꯇꯦ꯫ ꯃꯩꯇꯩꯒꯤ ꯄꯨꯌꯥꯁꯦ ꯑꯃꯨꯛꯇꯪ ꯊꯥꯈꯤꯕ ꯅꯠꯇꯦ꯫ ꯃꯩꯇꯩꯒꯤ ꯄꯨꯌꯥꯁꯦ ꯍꯟꯖꯟ ꯍꯟꯖꯟ ꯊꯦꯡꯅ ꯊꯦꯡꯅꯕ ꯃꯐꯝꯗꯅꯤ ꯊꯥꯈ꯭ꯔꯤꯁꯦ꯫ ꯑꯗꯨꯅ ꯅꯣꯡꯃ ꯈꯛꯇꯪ ꯑꯩꯈꯣꯏꯅ ꯉꯁꯤ ꯅꯨꯃꯤꯠꯁꯤꯗ ꯆꯨꯝꯃꯤ, ꯑꯗꯨꯅ ꯆꯨꯝꯃꯤ ꯅꯠꯇꯕ꯫ ꯑꯗꯨꯅ ꯀꯩꯗꯧꯔꯦ, ꯁꯤ ꯏꯃꯥ ꯏꯕꯦꯟꯁꯤꯡ ꯍꯧꯖꯤꯛ ꯂꯩꯕꯤꯔꯤꯕ ꯑꯩꯈꯣꯏꯒꯤ ꯃꯍꯥꯕꯂꯤ ꯍꯥꯏꯔꯣ, ꯃꯣꯡꯕꯟꯕ ꯑꯩꯈꯣꯏ ꯍꯟꯖꯤꯟꯅꯕ ꯇꯧꯔꯤ, ꯍꯟꯖꯤꯜꯂꯅꯤ꯫ ꯃꯣꯡꯕꯟꯕꯗ ꯂꯩꯔꯤꯕ ꯂꯥꯏꯁꯤꯒꯤ ꯃꯐꯝꯁꯦ ꯌꯣꯃꯣꯡꯕ ꯍꯥꯏꯁꯤꯅꯤ꯫ ꯑꯗꯩꯗꯤ ꯑꯩꯈꯣꯏꯅ ꯍꯧꯖꯤꯛ ꯀꯥꯂꯤꯃꯥꯏ ꯍꯥꯏꯅ ꯍꯧꯖꯤꯛ ꯑꯩꯈꯣꯏꯒꯤ ꯐꯥꯁ MRꯒꯤꯗ ꯊꯦꯡꯅꯔꯤꯗꯣ, ꯈꯥꯡꯖꯦꯡꯕ ꯈꯥꯡꯖꯦꯡꯕꯤ ꯍꯥꯏꯁꯤꯅꯤ ꯁꯤ ꯂꯩ ꯂꯥꯏꯁꯦ꯫ ꯑꯗꯩꯗꯤ ꯑꯩꯈꯣꯏ ꯍꯧꯖꯤꯛ ꯅꯍꯥꯟ ꯕꯣꯔ ꯈꯣꯏꯔꯝꯕ ꯆꯠꯄꯗ ꯑꯦꯛꯁꯆꯦꯟꯖ ꯌꯥꯝ ꯆꯠꯂꯝꯒꯅꯤ꯫ ꯅꯨꯄꯥꯁꯤꯡ ꯆꯠꯀꯅꯨꯀꯣ ꯕꯣꯔ ꯈꯣꯏꯔꯝꯕꯗ, ꯁꯦꯔꯥꯟ ꯇꯨꯔꯥꯟ꯫ ꯅꯨꯄꯤ ꯈꯛꯇꯒꯤ ꯑꯣꯏꯕ ꯂꯥꯏꯅꯤ ꯏꯃꯥ ꯏꯔꯩꯃ ꯍꯥꯏꯁꯦ꯫ ꯑꯗꯣ ꯑꯗꯨꯝ ꯀꯃꯈ꯭ꯌꯥꯅ ꯑꯗꯨꯝ ꯇꯧꯔꯤꯁꯦꯀꯣ꯫ ꯑꯗꯨꯅ ꯁꯨꯃꯥꯏꯅ ꯇꯧꯗꯅ ꯑꯩꯈꯣꯏꯒꯤ ꯂꯩꯔꯝ ꯂꯩꯔꯝꯕ ꯂꯥꯏꯒꯤ ꯃꯐꯝꯁꯤꯡ ꯃꯇꯝꯗꯨꯒꯤ ꯃꯇꯨꯡ ꯏꯟꯅ ꯑꯣꯟꯈꯤ꯫ ꯑꯗꯣ ꯃꯇꯝꯗꯨꯗ ꯑꯣꯟꯈꯤꯕꯗꯣ ꯍꯧꯖꯤꯛ ꯑꯗꯨꯝ ꯑꯣꯟꯊꯣꯔꯛꯀꯅꯤ꯫ ꯑꯗꯣ ꯇꯧꯒꯗꯕ ꯊꯕꯛ ꯌꯥꯝ ꯂꯩꯔꯤ꯫ ꯑꯩꯈꯣꯏ ꯑꯔꯥꯝꯕꯥꯏꯅ ꯊꯦꯡꯅꯔꯤꯕ ꯂꯥꯟ ꯑꯁꯤꯗ ꯑꯩꯈꯣꯏ ꯑꯃꯠꯇ ꯑꯣꯏꯅ ꯆꯥꯎꯈꯥꯏꯕ ꯅꯠꯇꯕ, ꯑꯩ ꯉꯁꯥꯏ ꯍꯥꯏꯖꯕꯗꯣ, ꯏꯃꯥꯁꯤꯡꯁꯨ ꯄꯨꯟ ꯄꯨꯟꯅ ꯂꯩꯕꯤꯌꯨ, ꯅꯆꯥ ꯑꯩꯈꯣꯏꯁꯨ ꯄꯨꯟꯅꯕ ꯑꯦꯗꯚꯥꯏꯁ ꯇꯧꯕꯤꯌꯨ, ꯂꯝꯖꯤꯡ ꯂꯝꯇꯥꯛꯄꯤꯌꯨ, ꯄꯨꯟꯅ ꯏꯔꯩꯕꯥꯛ ꯐꯨꯔꯨꯞꯁꯦ ꯑꯃꯨꯛꯇꯪ ꯀꯟꯃꯤꯟꯅꯁꯤ꯫ ꯍꯟꯗꯛꯁꯤ ꯀꯜꯍꯧꯗ꯭ꯔꯕ ꯑꯩꯈꯣꯏ ꯃꯩꯇꯩ ꯑꯃꯨꯛ ꯍꯟꯅ ꯍꯧꯒꯠꯂꯣꯏ꯫ ꯆꯍꯤ 7 ꯈꯨꯟꯇꯥꯛꯄ ꯃꯇꯝꯗ ꯏꯄꯥ ꯏꯄꯨꯁꯤꯡꯗꯨꯅ ꯀꯜꯂꯝꯕꯒꯤ ꯅꯠꯇ꯭ꯔꯣ ꯑꯩꯈꯣꯏ ꯉꯁꯤꯁꯤ ꯐꯝꯕ ꯐꯪꯉꯤꯁꯤꯕꯨ? ꯑꯗꯣ ꯏꯄꯥ ꯏꯄꯨꯁꯤꯡꯗꯨꯅ ꯑꯗꯨꯃꯥꯏꯅ ꯀꯜꯂꯝꯕ ꯑꯗꯨꯃꯥꯏꯅ ꯑꯩꯈꯣꯏꯅ ꯉꯁꯤ ꯀꯜꯂꯝꯃꯒꯗꯤ ꯑꯩꯈꯣꯏꯒꯤ ꯇꯨꯡꯗ ꯍꯧꯔꯛꯀꯗꯕ ꯖꯦꯅꯦꯔꯦꯁꯟꯁꯦ ꯀꯟꯕ ꯉꯝꯒꯅꯤ꯫ ꯑꯩꯈꯣꯏ ꯍꯥꯟꯅ ꯁꯤ ꯒꯥꯔꯤ ꯂꯥꯛꯄ ꯑꯝꯇ ꯎꯗꯕꯅꯦ, ꯃꯣꯡꯁꯣꯡ ꯃꯌꯥꯝꯅ꯫ ꯑꯗꯣ ꯍꯧꯖꯤꯛꯇꯤ ꯂꯣꯏ ꯁꯦꯡꯗꯣꯛꯑꯕꯅꯤꯅ ꯐꯖꯅ ꯁꯦꯡꯅ ꯎꯔꯦ, ꯂꯝꯕꯤ ꯆꯠꯄ ꯊꯧꯕ ꯅꯨꯡꯉꯥꯏꯔꯦ꯫ ꯃꯌꯥꯝ ꯑꯩꯈꯣꯏꯅ ꯂꯩꯖꯔꯤꯁꯦ ꯉꯥꯔꯤꯌꯥꯟ ꯆꯤꯡꯅꯤ, ꯉꯥꯔꯤꯌꯥꯟ ꯆꯤꯡ ꯀꯩꯅꯣ, ꯅꯥꯄꯤꯌꯥꯟ ꯑꯣꯏꯕ ꯃꯐꯝꯗꯣ ꯂꯝꯕꯤꯒꯤ ꯅꯥꯛ ꯌꯦꯠꯇ ꯂꯩꯔꯤꯕ ꯆꯥꯛꯈꯨꯝ ꯃꯌꯥꯝꯅ ꯒꯥꯔꯤ ꯆꯠꯊꯣꯛ ꯆꯠꯁꯤꯟ ꯑꯝꯇ ꯅꯨꯡꯉꯥꯏꯇ꯭ꯔꯕ, ꯑꯗꯨꯅ ꯑꯩꯈꯣꯏ ꯌꯨꯅꯤꯠ 62ꯅ ꯍꯥꯏꯇꯥꯔꯦ, ꯑꯩꯈꯣꯏ ꯃꯌꯥꯝ ꯉꯁꯤ ꯁꯣꯁꯦꯜ ꯁꯥꯔꯚꯤꯁ ꯇꯧꯖꯕꯅꯦ, JCB ꯑꯃ